ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯀꯨꯀꯤ ꯃꯤꯂꯤꯇꯦꯟꯠꯁꯤꯡꯅ ꯃꯤꯇꯩꯗ ꯂꯥꯟꯗꯥꯕꯗ ꯁꯤꯖꯤꯟꯅꯕ ꯕꯪꯀꯔꯁꯤꯡ ꯁꯦꯟꯇ꯭ꯔꯦꯜ ꯐꯣꯔꯁꯅ ꯂꯧꯁꯤꯟꯈ꯭ꯔꯦ꯫ ꯀꯨꯀꯤ ꯃꯤꯂꯤꯇꯦꯟꯠꯁꯤꯡ ꯂꯩꯔꯝꯗ꯭ꯔꯦ꯫ ꯄꯥꯟꯗꯝ ꯄꯥꯎꯆꯦꯗꯒꯤ ꯂꯧꯈꯠꯆꯔꯒ, ꯀꯨꯀꯤ ꯃꯤꯂꯤꯇꯦꯟꯠꯁꯤꯡꯅ ꯊꯝꯅꯥꯄꯣꯛꯄꯤ ꯁꯅꯥꯁꯥꯕꯤꯗ ꯂꯥꯟꯗꯥꯕꯗ ꯁꯤꯖꯤꯟꯅꯔꯝꯕ ꯕꯪꯀꯔꯁꯤꯡ ꯉꯁꯤ ꯁꯦꯟꯇ꯭ꯔꯦꯜ ꯐꯣꯔꯁꯀꯤ ꯑꯄꯨꯟꯕ ꯇꯤꯝ ꯑꯃꯅ ꯀꯨꯀꯤ ꯅꯨꯄꯤꯁꯤꯡ ꯅꯝꯈꯥꯏꯔꯒ ꯂꯧꯁꯤꯟꯈꯤꯕꯒ ꯂꯣꯏꯅꯅ ꯃꯐꯝ ꯑꯗꯨꯗ ꯂꯦꯡꯗꯅ ꯂꯩꯕ ꯍꯧꯈ꯭ꯔꯦ꯫ ꯏꯝꯐꯥꯜ ꯏꯁ ꯗꯤꯁꯇ꯭ꯔꯤꯛꯀꯤ ꯂꯝꯂꯥꯏ ꯀꯦꯟꯗ꯭ꯔꯒꯤ ꯃꯅꯨꯡ ꯆꯟꯕ ꯊꯝꯅꯥꯄꯣꯛꯄꯤ ꯁꯅꯥꯁꯥꯕꯤꯗ ꯀꯨꯀꯤ ꯃꯤꯂꯤꯇꯦꯟꯠꯁꯤꯡꯅ ꯎꯌꯣꯛ ꯆꯤꯡꯗꯒꯤ ꯂꯦꯞꯇꯅ ꯂꯥꯟꯗꯥꯔꯛꯂꯤꯕꯁꯤ ꯊꯤꯡꯅꯕ ꯑꯥꯔꯃꯤ, BSF ꯑꯃꯗꯤ CRPFꯅ ꯆꯤꯡꯊꯛꯇ ꯀꯥꯈꯠꯇꯨꯅ ꯃꯐꯝ ꯑꯗꯨꯗ ꯁ꯭ꯇꯦꯁꯟ ꯇꯧꯔꯒ ꯂꯩꯈꯤꯕꯒ ꯂꯣꯏꯅꯅ ꯀꯨꯀꯤ ꯃꯤꯂꯤꯇꯦꯟꯠꯁꯤꯡꯅ ꯁꯤꯖꯤꯟꯅꯔꯝꯕ ꯕꯪꯀꯔꯁꯤꯡ ꯁꯦꯟꯇ꯭ꯔꯦꯜ ꯐꯣꯔꯁꯅ ꯂꯧꯁꯤꯜꯂꯒ ꯂꯩꯁꯤꯟꯈ꯭ꯔꯦ꯫ ꯉꯁꯤ ꯑꯌꯨꯛ ꯑꯉꯟꯕꯗꯒꯤ ꯍꯧꯅ ꯀꯝꯕꯥꯏꯟ ꯇꯤꯝ ꯑꯁꯤꯅ ꯎꯌꯣꯛ ꯆꯤꯡꯊꯛꯇ ꯑꯅꯤꯔꯛ ꯍꯟꯅ ꯀꯥꯅꯕ ꯍꯣꯠꯅꯔꯕ ꯃꯇꯨꯡ, ꯑꯍꯨꯝꯂꯛ ꯁꯨꯕ ꯑꯣꯏꯅ ꯎꯌꯣꯛ ꯆꯤꯡꯊꯛꯇ ꯂꯩꯔꯤꯕ ꯀꯨꯀꯤꯒꯤ ꯕꯪꯀꯔ ꯄꯣꯁꯁꯤꯡ ꯂꯧꯁꯤꯜꯂꯒ ꯃꯐꯝ ꯑꯗꯨꯗ ꯂꯩꯈ꯭ꯔꯦ꯫ ꯂꯣꯏꯅꯅ ꯉꯁꯤ ꯑꯍꯤꯡꯗꯒꯤ ꯃꯐꯝ ꯑꯗꯨꯗ ꯂꯦꯡꯗꯅ ꯂꯩꯒꯗꯧꯔꯤ꯫ ꯄꯥꯎꯆꯦ ꯑꯁꯤꯒꯤ ꯄꯥꯎꯃꯤꯅ ꯃꯐꯝ ꯑꯗꯨꯗꯒꯤ ꯐꯪꯕ ꯄꯥꯎꯅ ꯍꯥꯏ, ꯉꯁꯤ ꯑꯌꯨꯛ ꯄꯨꯡ 7 ꯂꯣꯝ ꯇꯥꯕꯗꯒꯤ CRPF, BSF ꯑꯃꯗꯤ ꯑꯥꯔꯃꯤꯒꯤ ꯑꯄꯨꯟꯕ ꯁꯦꯟꯇ꯭ꯔꯦꯜ ꯑꯥꯔꯝ ꯄꯨꯂꯤꯁ ꯐꯣꯔꯁꯀꯤ ꯀꯝꯕꯥꯏꯟ ꯇꯤꯝꯅ ꯎꯌꯣꯛ ꯆꯤꯡꯊꯛꯇ ꯀꯥꯈꯠꯄ ꯃꯇꯝꯗ ꯃꯁꯤꯡ ꯌꯥꯝꯂꯕ ꯀꯨꯀꯤ ꯅꯨꯄꯥ ꯑꯃꯗꯤ ꯅꯨꯄꯤꯁꯤꯡꯅ ꯊꯠꯇꯨꯅ ꯊꯝꯈꯤ꯫ ꯑꯗꯨꯕꯨ ꯀꯝꯕꯥꯏꯟ ꯇꯤꯝ ꯑꯗꯨꯅ ꯅꯝꯐꯨꯗ ꯃꯐꯝ ꯑꯗꯨ ꯇꯝꯅ ꯆꯪꯁꯤꯟꯈꯤ꯫ ꯃꯈꯣꯏꯅ ꯆꯪꯁꯤꯟꯕꯒꯤ ꯗ꯭ꯔꯣꯟ ꯐꯨꯇꯦꯖ ꯑꯃꯗ ꯎꯕꯒꯤ ꯃꯇꯨꯡ ꯏꯟꯅ, ꯀꯨꯀꯤ ꯃꯤꯂꯤꯇꯦꯟꯠꯁꯤꯡꯅ ꯅꯨꯄꯤ ꯄꯥꯔꯁꯣꯅꯦꯜ ꯌꯥꯎꯅ ꯆꯪꯁꯤꯜꯂꯛꯂꯤꯕ ꯁꯦꯟꯇ꯭ꯔꯦꯜ ꯐꯣꯔꯁꯀꯤ ꯀꯝꯕꯥꯏꯟ ꯇꯤꯝ ꯑꯗꯨꯗ ꯑꯇꯠ ꯑꯈꯝ ꯂꯩꯇꯅ ꯅꯨꯡ ꯊꯥꯖꯤꯜꯂꯛꯈꯤ꯫ ꯑꯗꯨꯕꯨ ꯁꯦꯀ꯭ꯌꯨꯔꯤꯇꯤ ꯐꯣꯔꯁꯁꯤꯡ ꯑꯗꯨꯅ ꯃꯐꯝ ꯑꯗꯨ ꯌꯧꯅ ꯆꯪꯁꯤꯟꯕꯗ ꯀꯨꯀꯤ ꯃꯤꯂꯤꯇꯦꯟꯠꯁꯤꯡ ꯕꯪꯀꯔ ꯊꯥꯗꯣꯛꯇꯨꯅ ꯆꯦꯟꯈ꯭ꯔꯦ ꯍꯥꯏꯅ ꯄꯥꯎꯁꯤꯅ ꯍꯥꯏꯔꯤ꯫ ꯑꯗꯨꯕꯨ ꯆꯪꯁꯤꯟꯈꯤꯕ ꯀꯝꯕꯥꯏꯟ ꯁꯦꯟꯇ꯭ꯔꯦꯜ ꯐꯣꯔꯁꯀꯤ ꯇꯤꯝ ꯑꯗꯨ ꯍꯧꯖꯤꯛ ꯐꯥꯎꯕ ꯃꯐꯝ ꯑꯗꯨ ꯊꯥꯗꯣꯛꯇꯅ ꯂꯩꯕꯒ ꯂꯣꯏꯅꯅ ꯅꯥꯀꯜ ꯑꯅꯤꯒꯤ ꯃꯔꯛꯇ ꯈꯨꯠ ꯊꯣꯛꯅꯗꯅ ꯏꯪꯅ ꯇꯞꯅ ꯂꯩꯅꯔꯤ꯫ ꯍꯥꯏꯔꯤꯕ ꯃꯐꯝ ꯑꯗꯨꯗ ꯂꯦꯡꯗꯅ ꯂꯩꯅꯕ ꯃꯊꯛ ꯊꯣꯡꯕꯁꯤꯡꯒꯤ ꯑꯣꯔꯗꯔ ꯉꯥꯏꯔꯤ꯫ ꯉꯁꯤ ꯀꯝꯕꯥꯏꯟ ꯐꯣꯔꯁꯅ ꯂꯧꯁꯤꯜꯂꯤꯕ ꯀꯨꯀꯤꯒꯤ ꯕꯪꯀꯔꯁꯤꯡ ꯑꯗꯨ ꯍꯧꯈꯤꯕ ꯗꯤꯁꯦꯝꯕꯔ 24ꯗꯒꯤ ꯍꯧꯔꯒ ꯉꯔꯥꯡ ꯐꯥꯎꯕ ꯂꯦꯞꯇꯅ ꯃꯤꯇꯩ ꯈꯨꯜꯁꯤꯡꯗ ꯂꯥꯟꯗꯥꯔꯛꯈꯤꯕ ꯀꯨꯀꯤꯒꯤ ꯕꯪꯀꯔꯁꯤꯡ ꯍꯥꯏꯔꯤ꯫ ꯄꯟꯕ ꯌꯥꯕꯗꯤ, ꯊꯥ ꯑꯁꯤꯒꯤ 27ꯀꯤ ꯑꯍꯤꯡ ꯆꯨꯞꯄ ꯀꯨꯀꯤ ꯃꯤꯂꯤꯇꯦꯟꯠꯁꯤꯡꯅ ꯂꯥꯟꯗꯥꯔꯛꯄꯒ ꯂꯣꯏꯅꯅ ꯉꯔꯥꯡ ꯑꯌꯨꯛ ꯂꯦꯞꯈ꯭ꯔꯕ ꯃꯇꯨꯡ ꯀꯝꯕꯥꯏꯟ ꯇꯤꯝꯅ ꯆꯤꯡ ꯑꯃꯁꯨꯡ ꯇꯝꯗ ꯂꯩꯔꯤꯕ ꯕꯪꯀꯔꯁꯤꯡ ꯊꯨꯒꯥꯏꯅꯕꯒꯤꯗꯃꯛ ꯆꯪꯈ꯭ꯔꯒ ꯊꯝꯅꯥꯄꯣꯛꯄꯤꯗ ꯂꯩꯕ ꯇꯝꯄꯥꯛꯀꯤ ꯕꯪꯀꯔꯈꯛ ꯊꯨꯒꯥꯏꯔꯒ ꯆꯤꯡꯒꯤ ꯕꯪꯀꯔꯗꯤ ꯊꯨꯒꯥꯏꯕ ꯉꯝꯗꯅ ꯂꯥꯛꯈꯤꯕꯅꯤ꯫ ꯑꯃꯔꯣꯝꯗꯅ, ꯄꯥꯎꯃꯤꯁꯤꯡꯗ ꯐꯥꯎꯕ ꯑꯦꯇꯦꯛ ꯆꯠꯊꯔꯛꯄꯕꯨ NIYCꯅ ꯀꯟꯗꯦꯝ ꯇꯧꯔꯛꯂꯤ꯫ ꯀꯟꯐ꯭ꯂꯤꯛ ꯖꯣꯟꯗ ꯄꯥꯎꯃꯤꯁꯤꯡ ꯑꯃꯗꯤ ꯃꯤꯆꯝ ꯃꯤꯌꯥꯝ ꯉꯥꯛ ꯁꯦꯟꯒꯗꯕꯅꯤ ꯍꯥꯏꯕ ꯃꯥꯂꯦꯝꯒꯤ ꯆꯠꯅ ꯀꯥꯡꯂꯣꯟꯁꯤꯡ ꯊꯨꯒꯥꯏꯗꯨꯅ ꯀꯨꯀꯤ ꯃꯤꯂꯤꯇꯦꯟꯠꯁꯤꯡꯅ ꯄ꯭ꯔꯦꯁ ꯖꯦꯀꯦꯠ ꯂꯤꯠꯇꯨꯅ ꯄꯥꯎꯃꯤꯅꯤ ꯍꯥꯏꯅ ꯁꯛ ꯇꯥꯛꯂꯤꯕ ꯏꯝꯄꯦꯛ ꯇꯤꯚꯤꯒꯤ ꯚꯤꯗꯤꯑꯣ ꯖꯔꯅꯦꯂꯤꯁ ꯂꯩꯃꯄꯣꯛꯄꯝ ꯀꯕꯤꯆꯟꯗ꯭ꯔ ꯀꯕꯤꯗ ꯅꯣꯡꯃꯩ ꯀꯥꯞꯁꯤꯜꯂꯛꯇꯨꯅ ꯑꯁꯣꯛ ꯑꯄꯟ ꯅꯪꯍꯟꯈꯤꯕ ꯊꯧꯑꯣꯡꯕꯨ ꯃꯅꯤꯄꯨꯔ ꯏꯟꯇꯔꯅꯦꯁꯅꯦꯜ ꯌꯨꯊ ꯁꯦꯟꯇꯔ, MIYCꯅ ꯑꯀꯟꯕ ꯃꯑꯣꯡꯗ ꯀꯟꯗꯦꯝ ꯇꯧꯔꯛꯂꯤ꯫ MIYCꯅ ꯊꯥꯗꯣꯔꯛꯄ ꯆꯦꯔꯣꯜ ꯑꯃꯗ ꯖꯔꯅꯦꯂꯤꯁ ꯂꯩꯃꯄꯣꯛꯄꯝ ꯀꯕꯤꯆꯟꯗ꯭ꯔꯗ ꯑꯦꯇꯦꯛ ꯆꯠꯊꯔꯛꯈꯤꯕꯗꯨ ꯃꯥꯂꯦꯝꯒꯤ ꯆꯠꯅ ꯀꯥꯡꯂꯣꯟꯁꯤꯡ ꯊꯨꯒꯥꯏꯕ ꯊꯧꯑꯣꯡꯅꯤ꯫ ꯊꯧꯑꯣꯡ ꯑꯁꯤ ꯃꯤꯑꯣꯏꯕꯒꯤ ꯄꯨꯟꯁꯤꯗ ꯁꯤꯡꯅꯕꯒ ꯂꯣꯏꯅꯅ ꯃꯤꯌꯥꯝꯗ ꯏ-ꯄꯥꯎ ꯐꯪꯍꯟꯕꯒꯤ ꯊꯕꯛꯁꯤꯡꯗ ꯑꯄꯟꯕ ꯑꯌꯦꯠꯄ ꯄꯤꯅꯕ ꯍꯣꯠꯅꯔꯛꯄꯅꯤ꯫ ꯃꯔꯝ ꯑꯁꯤꯅ ꯀꯨꯀꯤ ꯃꯤꯂꯤꯇꯦꯟꯠꯁꯤꯡꯅ ꯀꯨꯝꯖꯥ ꯏꯪ 1949ꯒꯤ ꯑꯣꯒꯁ 12ꯗ ꯐꯝꯈꯤꯕ ꯃꯔꯤꯁꯨꯕ ꯖꯦꯅꯦꯚꯥ ꯀꯟꯚꯦꯟꯁꯟꯒꯤ ꯀꯃꯟ ꯑꯥꯔꯇꯤꯀꯜ 3ꯕꯨ ꯏꯀꯥꯏ ꯈꯨꯝꯅꯒꯗꯕꯅꯤ꯫ ꯈꯨꯗꯛꯇ ꯀꯨꯀꯤ ꯃꯤꯂꯤꯇꯦꯟꯠꯁꯤꯡꯅ ꯇꯦꯔꯣꯔꯤꯁꯠꯀꯤ ꯊꯧꯑꯣꯡ ꯆꯠꯊꯕ ꯂꯦꯞꯀꯗꯕꯅꯤ ꯑꯃꯗꯤ ꯃꯤꯑꯣꯏꯕꯒꯤ ꯄꯨꯟꯁꯤꯕꯨ ꯏꯀꯥꯏ ꯈꯨꯝꯅꯒꯗꯕꯅꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯁꯤꯡꯅꯔꯛꯄꯁꯤꯡ ꯃꯥꯏꯊꯤꯕ ꯄꯤꯅꯕ ꯑꯄꯨꯟꯕ ꯄꯥꯡꯒꯜ ꯁꯥꯒꯠꯄ ꯃꯊꯧ ꯇꯥꯏ, RK Sanayaima. ꯆꯍꯤ ꯑꯁꯤꯒꯤ ꯖꯅꯋꯥꯔꯤ 10ꯗ ꯀꯨꯝꯕꯤ ꯀꯦꯟꯗ꯭ꯔꯒꯤ ꯋꯥꯉꯨ ꯁꯥꯕꯜ ꯃꯅꯤꯡ ꯃꯩꯆꯥꯛꯄꯤꯆꯤꯡꯗ ꯁꯤꯡ ꯆꯟꯕ ꯆꯠꯄꯗ ꯀꯨꯀꯤ ꯈꯨꯠꯂꯥꯏ ꯄꯥꯏꯕꯁꯤꯡꯅ ꯍꯥꯠꯇꯣꯛꯄꯤꯈ꯭ꯔꯕ ꯑꯀꯥꯁꯍꯣꯏꯗꯒꯤ ꯃꯄꯥ ꯃꯆꯥ ꯌꯥꯎꯅ ꯃꯤꯑꯣꯏ ꯃꯔꯤꯒꯤ ꯂꯩꯈꯤꯗꯕꯒꯤ ꯆꯍꯤꯒꯤ ꯀꯨꯝꯑꯣꯟ ꯊꯧꯔꯝ ꯄꯥꯡꯊꯣꯛꯄꯒ ꯂꯣꯏꯅꯅ ꯄꯤꯁ ꯀꯃꯤꯇꯤ ꯀꯪꯂꯩꯄꯥꯛ ꯃꯅꯤꯄꯨꯔꯅ ꯏꯔꯥꯡ ꯑꯁꯤꯒꯤ ꯃꯅꯨꯡ ꯆꯟꯅ ꯂꯩꯈꯤꯗ꯭ꯔꯕꯁꯤꯡꯒꯤ ꯅꯤꯡꯁꯤꯡ ꯅꯨꯡꯕꯤꯒꯤ ꯃꯥꯏꯈꯨꯝ ꯍꯥꯡꯗꯣꯛꯄꯒꯤ ꯑꯅꯤꯔꯛꯁꯨꯕ ꯑꯣꯏꯅ ꯉꯁꯤ ꯑꯀꯥꯁꯍꯣꯏꯗꯒꯤ ꯂꯩꯈꯤꯗ꯭ꯔꯕ ꯃꯄꯥ ꯃꯆꯥ ꯌꯥꯎꯅ ꯃꯤꯑꯣꯏ ꯃꯔꯤ ꯑꯍꯟꯊꯦꯝ ꯗꯥꯔꯥ, ꯑꯣꯏꯅꯥꯝ ꯔꯣꯃꯦꯟ, ꯊꯧꯗꯥꯝ ꯏꯕꯣꯝꯆꯥ ꯑꯃꯗꯤ ꯊꯧꯗꯥꯝ ꯑꯅꯟꯒꯤ ꯅꯤꯡꯁꯤꯡ ꯅꯨꯡꯕꯤ ꯉꯁꯤ ꯀꯨꯝꯕꯤ ꯀꯦꯟꯗ꯭ꯔꯒꯤ MLA S Premchandra, piece committee ꯀꯪꯂꯩꯄꯥꯛꯀꯤ ꯑꯦꯗꯚꯥꯏꯖꯔ RK Sanayaima alias ꯃꯦꯒꯦꯟ ꯑꯃꯗꯤ ꯀꯃꯤꯇꯤ ꯑꯁꯤꯒꯤ ꯃꯔꯨꯑꯣꯏꯕ ꯊꯧꯃꯤ ꯀꯌꯥ ꯌꯥꯎꯅ ꯃꯥꯏꯈꯨꯝ ꯍꯥꯡꯗꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯔꯗꯨꯅ ꯄꯤꯁ ꯀꯃꯤꯇꯤ ꯀꯪꯂꯩꯄꯥꯛ ꯃꯅꯤꯄꯨꯔꯒꯤ ꯑꯦꯗꯚꯥꯏꯖꯔ RK ꯁꯅꯥꯌꯥꯏꯃꯅ ꯍꯥꯏ, ꯃꯅꯤꯄꯨꯔꯒꯤ ꯑꯄꯨꯟꯕꯒꯤ ꯁꯛꯇꯝꯗ ꯁꯤꯡꯅꯗꯨꯅ ꯌꯦꯜꯍꯧ ꯐꯨꯔꯨꯞꯀꯤ ꯃꯊꯛꯇ ꯂꯥꯟꯗꯥꯔꯛꯂꯤꯕꯁꯤ ꯃꯥꯏꯊꯤꯕ ꯄꯤꯅꯕ ꯑꯄꯨꯟꯕꯒꯤ ꯄꯥꯡꯒꯜ ꯁꯥꯒꯠꯄ ꯃꯊꯧ ꯇꯥꯏ꯫ ꯑꯩꯈꯣꯏꯒꯤ ꯃꯊꯛꯇ ꯂꯥꯟꯗꯥꯔꯛꯂꯤꯕꯁꯤꯡ ꯑꯁꯤ ꯃꯥꯏꯊꯤꯕ ꯄꯤꯅꯕ ꯋꯥꯈꯜ ꯆꯨꯡꯁꯤꯟꯅꯕ ꯃꯇꯝ ꯑꯣꯏꯔꯦ꯫ ꯑꯩꯈꯣꯏ ꯂꯥꯟ ꯄꯥꯝꯕ ꯅꯠꯇꯦ, ꯏꯪ ꯇꯞꯄ ꯄꯥꯝꯃꯦ, ꯑꯗꯨꯕꯨ ꯑꯩꯈꯣꯏꯒꯤ ꯃꯊꯛꯇ ꯁꯤꯡꯅꯔꯛꯄꯁꯤꯡ ꯃꯥꯏꯊꯤꯕ ꯄꯤꯕ ꯆꯪꯏ꯫ ꯏꯔꯩꯕꯥꯛ ꯏꯔꯝꯗꯝ ꯑꯁꯤꯗ ꯈꯨꯟꯗꯥꯃꯤꯟꯅꯔꯤꯕ ꯌꯦꯜꯍꯧ ꯐꯨꯔꯨꯞ ꯈꯨꯗꯤꯡꯃꯛ ꯀꯨꯝꯖꯥ ꯏꯪ 1949ꯗꯒꯤ ꯃꯤꯅꯥꯏ ꯅꯥꯏꯊꯥꯡ ꯑꯃꯒꯨꯝ ꯂꯩꯔꯛꯂꯤ ꯍꯥꯏꯕꯒ ꯂꯣꯏꯅꯅ ꯉꯁꯤꯗꯤ ꯃꯁꯤ ꯅꯣꯡꯃ ꯅꯣꯡꯃꯒꯤ ꯃꯌꯦꯛ ꯁꯦꯡꯂꯛꯂꯤ꯫ ꯉꯁꯤ ꯑꯩꯈꯣꯏꯒꯤ ꯄꯥꯡꯒꯜ ꯂꯧꯁꯤꯡ ꯄꯨꯝꯅꯃꯛ ꯊꯨꯗꯦꯛꯄꯒꯤ ꯊꯧꯔꯥꯡ ꯑꯃ ꯑꯣꯏꯅ ꯌꯦꯛꯅꯕꯁꯤꯡꯒꯤ ꯃꯔꯨꯝꯗ ꯂꯩꯗꯨꯅ ꯊꯕꯛ ꯀꯌꯥ ꯇꯧꯔꯛꯂꯤꯕꯁꯤ ꯍꯦꯟꯅ ꯍꯦꯟꯅ ꯃꯌꯦꯛ ꯁꯦꯡꯂꯛꯂꯤ꯫ ꯑꯩꯈꯣꯏ ꯑꯃꯠꯇ ꯑꯣꯏꯅ ꯄꯥꯡꯒꯜ ꯁꯥꯒꯠꯇꯨꯅ ꯑꯩꯈꯣꯏ ꯃꯤꯅꯥꯏ ꯅꯩꯊꯥꯡ ꯑꯣꯏꯕ ꯇꯣꯛꯂꯁꯤ ꯍꯥꯏꯕꯒꯤ ꯈꯣꯜꯂꯥꯎ ꯂꯥꯎꯃꯤꯟꯅꯕ ꯆꯪꯏ꯫ ꯂꯥꯟꯒꯤꯗꯃꯛ ꯑꯩꯈꯣꯏ ꯑꯃꯠꯇ ꯑꯣꯏꯅ ꯄꯥꯡꯒꯜ ꯁꯥꯒꯠꯄ ꯑꯃꯗꯤ ꯏꯪ ꯇꯞꯄ ꯄꯨꯔꯛꯅꯕꯒꯤ ꯄꯨꯟꯁꯤꯟꯅꯕ ꯃꯊꯧ ꯇꯥꯔꯦ ꯍꯥꯏꯅꯁꯨ ꯃꯍꯥꯛꯅ ꯐꯣꯡꯗꯣꯛꯈꯤ꯫ ꯑꯃꯔꯣꯝꯗꯅ ꯅꯣꯡꯃꯩ ꯀꯥꯞꯁꯤꯜꯂꯝꯕꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯏꯝꯐꯥꯜ ꯋꯦꯁꯀꯤ ꯀꯩꯁꯥꯝꯄꯥꯠ ꯊꯣꯛꯆꯣꯝ ꯂꯩꯀꯥꯏꯗ ꯂꯩꯕ ꯃꯥꯏꯅꯔ ꯏꯔꯤꯒꯦꯁꯟꯒꯤ ꯑꯦꯛꯖꯤꯀ꯭ꯌꯨꯇꯤꯚ ꯏꯟꯖꯤꯅꯤꯌꯔ ꯑꯣꯏꯕꯅꯤ ꯍꯥꯏꯕ R.K. ꯗꯦꯕꯥꯡꯀꯔ ꯀꯧꯕ ꯃꯤꯑꯣꯏ ꯑꯃꯒꯤ ꯌꯨꯝꯗ ꯉꯔꯥꯡ ꯑꯌꯨꯛ ꯁꯛꯈꯪꯗꯕꯁꯤꯡꯅ ꯅꯣꯡꯃꯩ ꯀꯥꯞꯁꯤꯜꯂꯝꯂꯦ ꯍꯥꯏꯔꯤ꯫ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯂꯩꯀꯥꯏ ꯑꯗꯨꯒꯤ ꯃꯩꯔꯥ ꯄꯥꯏꯕꯤꯁꯤꯡꯅ ꯋꯥꯀꯠ ꯃꯤꯐꯝ ꯆꯠꯊꯕꯒ ꯂꯣꯏꯅꯅ ꯃꯤ ꯀꯨꯡꯅ ꯇꯥꯕ ꯌꯨꯝꯂꯛꯇ ꯅꯣꯡꯃꯩ ꯀꯥꯞꯁꯤꯟꯗꯨꯅ ꯃꯤꯌꯥꯝꯕꯨ ꯃꯤꯄꯥꯏꯍꯟꯕꯒꯤ ꯊꯧꯑꯣꯡ ꯇꯧꯕꯤꯒꯅꯨ ꯍꯥꯏꯅ ꯀꯩꯁꯥꯝꯄꯥꯠ ꯊꯣꯛꯆꯣꯝ ꯂꯩꯀꯥꯏꯒꯤ ꯃꯩꯔꯥ ꯄꯥꯏꯕꯤꯁꯤꯡꯒꯤ ꯃꯥꯏꯀꯩꯗꯒꯤ ꯑꯄꯤꯜ ꯇꯧꯈ꯭ꯔꯦ꯫ ꯀꯩꯁꯥꯝꯄꯥꯠ ꯊꯣꯛꯆꯣꯝ ꯂꯩꯀꯥꯏꯗ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ ꯂꯩꯀꯥꯏ ꯑꯗꯨꯒꯤ ꯃꯩꯔꯥ ꯄꯥꯏꯕꯤꯒꯤ ꯖꯣꯏꯟꯠ ꯁꯦꯀ꯭ꯔꯦꯇꯔꯤ ꯇꯈꯦꯜꯂꯝꯕꯝ ꯃꯦꯝꯇꯣꯝꯕꯤꯅ ꯍꯥꯏ, ꯉꯔꯥꯡ ꯑꯌꯨꯛ ꯄꯨꯡ 8ꯔꯣꯝ ꯇꯥꯕ ꯃꯇꯝꯗ ꯁꯛꯈꯪꯗꯕ ꯃꯤꯑꯣꯏ ꯑꯅꯤꯅ R.K. ꯗꯤꯕꯪꯀꯔꯒꯤ ꯑꯄꯣꯛꯄ R.K. Gopal Kumar ꯃꯆꯥꯅꯨꯄꯥ ꯎꯅꯒꯦ ꯍꯥꯏꯔꯝꯕꯒ ꯂꯣꯏꯅꯅ R.K. ꯗꯤꯕꯪꯀꯔ ꯌꯨꯝꯗ ꯂꯩꯇꯦ, ꯀꯔꯤ ꯍꯥꯏꯒꯗꯕꯅꯣ ꯍꯪꯂꯨꯕꯗ ꯅꯣꯡꯃꯩ ꯔꯥꯎꯟ ꯑꯅꯤ ꯌꯨꯝꯗ ꯀꯥꯞꯁꯤꯜꯂꯝꯕꯅꯤ ꯍꯥꯏꯔꯤ꯫ ꯑꯁꯤꯒꯨꯝꯕ ꯌꯨꯝꯂꯛꯇ ꯅꯣꯡꯃꯩ ꯀꯥꯞꯁꯤꯟꯗꯨꯅ ꯑꯀꯤ ꯑꯈꯪ ꯄꯤꯕꯒꯤ ꯊꯧꯑꯣꯡ ꯌꯥꯅꯤꯡꯗꯦ, ꯃꯇꯨꯡꯗ ꯑꯃꯨꯛ ꯍꯟꯅ ꯊꯣꯛꯍꯟꯕꯤꯒꯅꯨ ꯍꯥꯏꯈꯤ꯫ ꯋꯥꯀꯠ ꯃꯤꯐꯝ ꯑꯗꯨꯗ ꯁꯔꯨꯛ ꯌꯥꯔꯗꯨꯅ ꯁꯂꯥꯝ ꯎꯗꯤꯇꯥ ꯀꯧꯕꯤ ꯑꯃꯅ ꯐꯣꯡꯗꯣꯛꯈꯤꯕꯗ, ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯅꯤꯄꯨꯔ ꯃꯤꯄꯨꯝ ꯈꯨꯗꯤꯡꯃꯛ ꯋꯥꯈꯜ ꯆꯔꯥꯡꯅꯔꯤꯉꯩ ꯆꯩꯔꯥꯁꯤꯗ ꯏ ꯃꯁꯦꯜ ꯌꯦꯡꯊꯤꯅꯕ, ꯍꯥꯠꯅ ꯁꯨꯅꯕ, ꯂꯣꯏꯅꯅ ꯑꯀꯤ ꯑꯈꯪ ꯄꯤꯕꯒꯤ ꯊꯧꯑꯣꯡ ꯊꯥꯗꯣꯛꯄ ꯐꯩ꯫ ꯀꯔꯤꯒꯨꯝꯕ ꯅꯨꯡꯉꯥꯏꯅꯗꯕ ꯂꯩꯔꯕꯁꯨ ꯅꯤꯡꯊꯤꯅ ꯐꯝꯃꯤꯟꯅꯗꯨꯅ ꯋꯥꯔꯤ ꯁꯥꯔꯒ ꯋꯥꯔꯣꯏꯁꯤꯟ ꯄꯨꯕꯤꯔꯛꯎ ꯍꯥꯏꯈꯤ꯫ ꯑꯇꯣꯞꯄ ꯄꯥꯎ ꯑꯃꯗꯅ, ꯏꯟꯚꯦꯁꯇꯔꯁꯤꯡꯒꯤ ꯁꯦꯟꯐꯝ ꯍꯟꯗꯣꯛꯅꯕ ꯊꯧꯔꯨꯕꯗ ꯃꯤ ꯅꯦꯛꯇꯨꯅ ꯐꯨꯍꯜꯂꯛꯂꯤ꯫ ꯉꯁꯤ ꯅꯨꯃꯤꯠꯌꯨꯡꯕ ꯄꯨꯡ 12ꯔꯣꯝ ꯇꯥꯔꯛꯄ ꯑꯗꯨꯋꯥꯏꯗ ꯄꯥꯔꯤ ꯃ꯭ꯌꯨꯆꯨꯑꯦꯜ ꯕꯦꯅꯤꯐꯤꯠ ꯅꯤꯙꯤ ꯂꯤꯃꯤꯇꯦꯗ, PMBNL, ꯍꯇꯥꯗ ꯆꯂꯥꯏꯕ ꯍꯂꯥꯜ ꯐꯥꯏꯅꯥꯟꯁꯀꯤ ꯏꯟꯚꯦꯁꯇꯔꯁꯤꯡꯒꯤ ꯄꯤꯐꯝ ꯊꯣꯛꯄ ꯁꯦꯟꯐꯝ ꯍꯟꯗꯣꯛꯅꯕ ꯆꯠꯂꯨꯕꯗ ꯐꯥꯏꯅꯥꯟꯁ ꯀꯝꯄꯅꯤ ꯑꯁꯤꯒꯤ ꯆꯤꯌꯔꯃꯦꯟ ꯑꯕꯗꯨꯜ ꯍꯀꯤꯝꯅ ꯃꯤꯑꯣꯏ ꯈꯔ ꯈꯨꯅꯦꯛ ꯇꯧꯗꯨꯅ ꯐꯨꯔꯛꯂꯦ ꯍꯥꯏꯔꯤ꯫ ꯊꯧꯗꯣꯛ ꯑꯁꯤꯒ ꯃꯔꯤ ꯂꯩꯅꯅ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ PMBNLꯒꯤ ꯏꯟꯚꯦꯁꯇꯔꯁꯤꯡꯒꯤ ꯑꯄꯨꯟꯕ ꯀꯣꯑꯣꯔꯗꯤꯅꯦꯇꯤꯡ ꯀꯃꯤꯇꯤꯒꯤ ꯄ꯭ꯔꯁꯤꯗꯦꯟꯠ ꯁꯂꯥꯎꯗꯤꯟ ꯈꯨꯂꯥꯛꯄꯝꯅ ꯍꯥꯏ, ꯏꯟꯚꯦꯁꯇꯔꯁꯤꯡꯗ ꯐꯨ ꯆꯩꯗꯨꯅ ꯅꯨꯄꯤ ꯏꯟꯚꯦꯁꯇꯔ ꯌꯥꯎꯅ ꯃꯤꯑꯣꯏ ꯃꯔꯤ ꯑꯁꯣꯛ ꯑꯄꯟ ꯅꯪꯍꯟꯈꯤꯕ ꯑꯃꯗꯤ ꯃꯣꯕꯥꯏꯜ ꯐꯣꯟ ꯃꯨꯜꯍꯧꯈꯤꯕ ꯑꯋꯥꯡꯕ ꯊꯥꯛꯇ ꯌꯥꯅꯤꯡꯗꯦ ꯍꯥꯏꯈꯤ꯫ ꯃꯍꯥꯛꯅ ꯃꯈꯥ ꯇꯥꯅ ꯍꯥꯏ, ꯃꯇꯝ ꯀꯨꯏꯅ ꯏꯟꯚꯦꯁꯇꯔꯁꯤꯡꯒꯤ ꯄꯤꯐꯝ ꯊꯣꯛꯄ ꯁꯦꯟꯐꯝ ꯄꯤꯊꯣꯛꯇꯅ ꯂꯥꯛꯄꯗꯒꯤ ꯍꯧꯈꯤꯕ ꯆꯍꯤ 3ꯒꯤ ꯃꯃꯥꯡꯗꯒꯤ ꯀꯝꯄꯅꯤ ꯑꯁꯤꯒꯤ ꯏꯟꯚꯦꯁꯇꯔꯁꯤꯡꯅ ꯄꯤꯊꯣꯛꯄꯤꯅꯕ ꯈꯣꯡꯖꯪ ꯆꯪꯁꯤꯟꯗꯨꯅ ꯂꯥꯛꯈꯤꯕꯅꯤ꯫ ꯆꯍꯤ ꯑꯁꯤꯒꯤ ꯖꯨꯂꯥꯏ 15ꯗ ꯀꯝꯄꯅꯤ ꯑꯁꯤꯒꯤ ꯆꯤꯌꯔꯃꯦꯟ ꯑꯕꯗꯨꯜ ꯍꯀꯤꯝꯒꯤ ꯈꯦꯇ꯭ꯔꯤꯒꯥꯎ ꯇꯣꯞ ꯑꯋꯥꯡ ꯂꯩꯀꯥꯏꯗ ꯂꯩꯕ ꯌꯨꯝꯗ ꯄꯥꯡꯊꯣꯛꯈꯤꯕ ꯃꯤꯐꯝ ꯑꯃꯗ ꯁꯦꯟꯐꯝꯁꯤꯡ ꯑꯁꯤ ꯅꯕꯦꯝꯕꯔꯒꯤ 18ꯗꯒꯤ ꯄꯤꯕ ꯍꯧꯔꯒꯅꯤ ꯍꯥꯏꯅ ꯌꯥꯅꯈꯤ꯫ ꯌꯥꯅꯈꯤꯕ ꯋꯥꯐꯝ ꯊꯕꯛꯇ ꯑꯣꯟꯊꯣꯔꯛꯇꯕꯗꯒꯤ ꯉꯁꯤ ꯏꯟꯚꯦꯁꯇꯔꯁꯤꯡꯅ ꯆꯠꯂꯨꯕꯗ ꯑꯕꯗꯨꯜ ꯍꯀꯤꯝꯒꯤ ꯃꯤꯑꯣꯏ ꯈꯨꯟꯅꯦꯛꯁꯤꯡꯅ ꯀꯅꯥꯗ ꯁꯦꯜ ꯊꯝꯈꯤ, ꯃꯔꯤ ꯂꯩꯅꯗꯦ ꯍꯥꯏꯅ ꯐꯨꯕ ꯆꯩꯕ ꯇꯧꯔꯛꯈꯤꯕꯅꯤ ꯍꯥꯏꯅ ꯄꯦꯟꯗꯕ ꯐꯣꯡꯗꯣꯔꯛꯂꯤ꯫ ꯂꯩꯇ ꯂꯥꯏꯔꯁꯤꯡꯗꯒꯤ ꯁꯦꯟꯐꯝ ꯈꯣꯝꯒꯠꯂꯒ ꯃꯠꯄ ꯌꯥꯕꯅꯤ ꯍꯥꯏꯕꯒꯤ ꯃꯇꯥꯒꯨꯝ ꯆꯠꯊꯔꯛꯂꯤꯕ ꯊꯧꯑꯣꯡ ꯑꯋꯥꯡꯕ ꯊꯥꯛꯇ ꯌꯥꯅꯤꯡꯗꯦ꯫ ꯑꯊꯨꯕ ꯃꯇꯝꯗ ꯏꯟꯚꯦꯁꯇꯔꯁꯤꯡꯒꯤ ꯄꯤꯐꯝ ꯊꯣꯛꯄ ꯁꯦꯟꯐꯝ ꯄꯤꯊꯣꯛꯄꯤꯒꯗꯕꯅꯤ꯫ ꯉꯁꯤ ꯁꯦꯜ ꯊꯧꯕ ꯆꯠꯂꯨꯕꯗ ꯃꯤꯑꯣꯏ ꯃꯔꯤ ꯑꯁꯣꯛ ꯑꯄꯟ ꯅꯪꯍꯟꯗꯨꯅ ꯖꯦꯅꯤꯝꯁ ꯍꯣꯁꯄꯤꯇꯥꯜꯗ ꯂꯥꯌꯦꯡꯍꯟꯈꯤꯕ ꯊꯧꯗꯣꯛ ꯑꯁꯤꯒꯤ ꯃꯇꯥꯡꯗ ꯃꯔꯤ ꯂꯩꯅꯕꯁꯤꯡꯗ ꯋꯥꯀꯠꯂꯒꯅꯤ꯫ ꯂꯣꯏꯅꯅ ꯏꯟꯚꯦꯁꯇꯔꯁꯤꯡꯅ ꯊꯥꯗꯈꯤꯕ ꯁꯦꯟꯐꯝꯁꯤꯡ ꯐꯪꯗ꯭ꯔꯤꯕ ꯐꯥꯎꯕ ꯃꯈꯥ ꯇꯥꯅ ꯈꯣꯡꯖꯪ ꯆꯪꯁꯤꯟꯈꯤꯒꯅꯤ ꯍꯥꯏꯅ ꯃꯍꯥꯛꯅ ꯐꯣꯡꯗꯣꯛꯈꯤ꯫ ꯂꯣꯏꯁꯤꯜꯂꯛꯄ ꯑꯣꯏ ꯇꯦꯟꯇꯛꯄ ꯄꯥꯎ ꯑꯃꯅ ꯒꯣꯜꯃꯩ ꯒꯥꯏꯈꯝꯂꯨꯡ ꯀꯕꯨꯏ ꯑꯣꯛꯈ꯭ꯔꯦ꯫ ꯆꯍꯤ ꯑꯁꯤꯒꯤ ꯗꯤꯁꯦꯝꯕꯔ 18ꯗꯒꯤ 21 ꯐꯥꯎꯕ ꯇ꯭ꯔꯤꯄꯨꯔꯥꯒꯤ ꯑꯒꯔꯇꯂꯥꯗ ꯂꯩꯕ NSRCC boxing ꯍꯣꯜꯗ ꯄꯥꯡꯊꯣꯛꯈꯤꯕ ꯅꯥꯏ ꯈꯅꯣꯝ ꯇꯣꯝ ꯏꯟꯚꯥꯏꯇꯦꯁꯅꯦꯜ ꯅꯦꯁꯅꯦꯜ ꯃ꯭ꯌꯨꯊꯥꯏ ꯆꯦꯝꯄꯤꯌꯟꯁꯤꯞ ꯑꯟꯗꯔ 16 ꯏꯇꯥꯂꯤꯗ ꯑꯟꯗꯔ 16 ꯀꯦꯇꯥꯒꯣꯔꯤꯗ ꯒꯣꯜ ꯃꯦꯗꯜ ꯂꯧꯔꯛꯈ꯭ꯔꯕ ꯒꯣꯜꯃꯩ ꯒꯥꯏꯈꯝꯂꯨꯡ ꯀꯕꯨꯏ ꯇꯔꯥꯝꯅ ꯑꯣꯛꯈ꯭ꯔꯦ꯫ ꯂꯪꯊꯕꯥꯜ ꯈꯧꯄꯨꯝ ꯀꯜꯆꯔꯦꯜ ꯀ꯭ꯂꯕ ꯑꯃꯁꯨꯡ TRC women society Langthabal Khoupum ꯂꯨꯛꯁꯤꯟꯅꯗꯨꯅ ꯂꯪꯊꯕꯥꯜ ꯈꯧꯄꯨꯝ TRC ꯀꯂꯝꯀꯥꯏꯗ ꯑꯆꯝꯕ ꯊꯧꯔꯝ ꯑꯃꯒ ꯂꯣꯏꯅꯅ ꯄꯥꯡꯊꯣꯛꯈꯤꯕ ꯊꯧꯔꯝ ꯑꯗꯨꯗ ꯒꯣꯜ ꯃꯦꯗꯜ ꯂꯧꯔꯛꯈ꯭ꯔꯕ ꯒꯣꯜꯃꯩ ꯒꯥꯏꯈꯝꯂꯨꯡ ꯀꯕꯨꯏꯗ ꯑꯆꯝꯕ ꯈꯨꯗꯣꯜ ꯄꯤꯗꯨꯅ ꯄꯨꯛꯅꯤꯡ ꯊꯧꯒꯠꯈꯤ ꯍꯥꯏꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫